ꯇꯦꯟꯖꯤꯡ ꯕꯦꯗ ꯃꯊꯛꯇꯨꯗ ꯐꯨꯛ ꯍꯧꯒꯠꯇꯨꯅ ꯂꯩ꯫ ꯃꯃꯤꯠꯇꯤ ꯎꯏꯁꯜꯂꯦ ꯑꯗꯨꯝ꯫ ꯒ꯭ꯌꯥꯟꯗꯤ ꯇꯥꯗꯦ꯫ ꯍꯦꯟꯖꯥꯅ ꯗꯗꯥ ꯍꯥꯏꯅ ꯀꯧꯔꯛꯂꯤꯕ ꯃꯈꯣꯜꯗꯨꯗꯤ ꯇꯥꯏ꯫ ꯑꯗꯨꯕꯨ ꯃꯥ ꯃꯃꯤꯠꯇꯨ ꯄꯥꯡꯊꯣꯛꯄꯗ ꯌꯥꯝ ꯋꯥꯔꯤ꯫ ꯑꯀꯟꯕ ꯈꯨꯠ ꯑꯃꯅ ꯈꯨꯄꯥꯏ ꯆꯦꯠꯅ ꯄꯥꯏꯁꯤꯟꯈꯤꯕꯒꯨꯝ ꯊꯣꯛꯂꯦ ꯃꯤꯠ ꯑꯅꯤꯗꯨ꯫ ꯍꯦꯟꯖꯥꯗꯤ ꯊꯨꯅꯒ ꯂꯥꯛꯆꯕꯒ ꯑꯗꯨꯝꯅ ꯀꯟꯅ ꯍꯦꯛꯇ ꯂꯥꯎꯔꯛꯄꯗꯨꯗ ꯃꯁꯥꯗꯨ ꯄꯥꯈꯠꯈꯤꯕꯅꯤ꯫ ꯄꯥꯈꯠ ꯄꯥꯈꯠꯅ ꯃꯥꯒꯤ ꯊꯋꯥꯏꯒꯤ ꯅꯥꯛꯇ ꯆꯦꯟꯁꯤꯟꯈꯤ꯫ ꯕꯣꯏꯁꯥꯁꯨ ꯇꯧꯔꯤꯕ ꯃꯇꯧꯗꯨꯗ ꯌꯥꯝ ꯀꯟꯅ ꯆꯦꯟꯁꯤꯜꯂꯛꯏ꯫ "ꯚꯥꯏ ꯇꯦꯟꯖꯦ, ꯅꯪ ꯒ꯭ꯌꯥꯟ ꯇꯥꯔꯕꯣ? ꯁꯦ, ꯑꯩꯈꯣꯏꯅꯦ, ꯕꯣꯏꯆꯥꯅꯤꯁꯦ, ꯃꯤꯠ ꯑꯝꯇ ꯄꯥꯡꯉꯨꯁꯦ꯫" ꯍꯦꯟꯖꯥꯁꯨ ꯀꯞꯄ ꯍꯧꯔꯛꯏ꯫ "ꯗꯗꯥ, ꯁꯦ, ꯃꯤꯠ ꯄꯥꯡꯉꯣꯕ꯫ ꯅꯪ ꯁꯨꯃꯥꯏ ꯁꯨꯝ ꯂꯩꯁꯦ ꯀꯩꯒꯤꯅꯣ? ꯑꯩ ꯅꯪꯒꯤ ꯅꯅꯥꯛꯇ ꯂꯥꯛꯑꯕꯅꯦ꯫ ꯁꯦ, ꯃꯤꯠ ꯄꯥꯡꯉꯣ꯫" ꯕꯣꯏꯆꯥꯒ ꯍꯦꯟꯖꯥꯒꯅ ꯆꯪꯗꯨꯅ ꯇꯦꯟꯖꯤꯡꯕꯨ ꯐꯖꯅ ꯍꯤꯞꯊꯍꯜꯂꯦ꯫ ꯕꯣꯏꯆꯥꯅ ꯇꯦꯟꯖꯤꯡꯒꯤ ꯃꯈꯣꯡꯗꯨꯗ ꯅꯥꯟꯕꯤ꯫ ꯑꯅꯥꯕ ꯃꯄꯥ ꯁꯣꯜꯂꯛꯄꯗꯨꯗ ꯑꯃꯨꯛ ꯑꯃꯨꯛꯁꯨ ꯃꯁꯥꯗꯨ ꯂꯦꯡꯉꯛꯏ꯫ ꯃꯃꯥꯏꯗꯨꯁꯨ ꯅꯥꯕꯒꯤ ꯑꯃꯨꯛ ꯑꯃꯨꯛ ꯏꯁ ꯍꯥꯏꯅ ꯁꯨꯛꯄ ꯍꯧꯔꯛꯏ꯫ ꯍꯦꯟꯖꯥꯅ ꯇꯞꯅ ꯇꯦꯟꯖꯤꯡꯒꯤ ꯃꯈꯨꯠꯇꯨꯕꯨ ꯅꯥꯟꯕꯤꯔꯒ ꯃꯊꯃꯣꯏꯗ ꯃꯥꯒꯤ ꯊꯋꯥꯏꯅ ꯇꯦꯛꯇ ꯀꯥꯏꯗꯅꯕ ꯁꯣꯟꯖꯔꯛꯏ꯫ "ꯊꯋꯥꯏ, ꯅꯪ ꯅꯥꯕ ꯐꯔꯣ꯫ ꯅꯪꯅ ꯁꯨꯃꯥꯏ ꯂꯩꯔꯒ ꯑꯩ ꯀꯃꯥꯏ ꯂꯩꯌꯨ ꯍꯥꯏꯅꯣ? ꯅꯪ ꯒ꯭ꯌꯥꯟ ꯇꯥꯔꯒ ꯑꯩꯕꯨ ꯅꯨꯡꯁꯤꯅ ꯀꯧꯕꯤꯔꯔꯣꯏꯗ꯭ꯔꯣ? ꯁꯦꯕ, ꯅꯪ ꯒ꯭ꯌꯥꯟ ꯇꯥꯔꯣꯕ꯫" ꯇꯥꯔꯛꯂꯤꯕ ꯃꯄꯤꯗꯨꯁꯨ ꯇꯞꯅ ꯇꯩꯊꯣꯛꯆꯩ꯫ ꯋꯥꯗꯤ ꯉꯥꯡꯗꯦ, ꯕꯣꯏꯆꯥꯁꯨ ꯂꯩꯕꯅꯤꯅ꯫ ꯕꯣꯏꯆꯥꯁꯨ ꯈꯪꯉꯤ ꯍꯦꯟꯖꯥꯒꯤ ꯃꯇꯧꯗꯨ꯫ ꯑꯗꯨꯕꯨ ꯃꯥꯁꯨ ꯐꯠ ꯍꯦꯛꯇ ꯊꯣꯛꯈꯤꯕꯗꯨ ꯅꯨꯡꯉꯥꯏꯇꯕꯩ ꯑꯁꯨꯝ ꯐꯝꯗꯨꯅ ꯂꯩꯔꯕꯅꯤ꯫ ꯕꯣꯏꯆꯥ ꯍꯦꯟꯖꯥꯗ ꯑꯣꯟꯁꯤꯟꯗꯨꯅ ꯇꯞꯅ ꯍꯥꯏꯔꯛꯏ, "ꯃꯥ ꯃꯁꯥꯁꯦ ꯈꯤꯇꯪ ꯒ꯭ꯌꯥꯟ ꯂꯥꯛꯄꯒ ꯆꯥꯛ ꯄꯤꯖꯕ ꯌꯥꯕ꯭ꯔꯥ ꯑꯝꯇ ꯌꯦꯡꯁꯤꯀꯣ꯫" ꯍꯦꯟꯖꯥꯅ, "ꯍꯣꯏꯗ ꯕꯣꯏꯆꯥ, ꯑꯩꯈꯣꯏ ꯑꯅꯤꯅ ꯄꯨꯟꯅ ꯇꯧꯃꯤꯟꯅꯔꯁꯦ꯫" ꯕꯣꯏꯆꯥ ꯈꯨꯌꯥꯗ ꯐꯝꯂꯝꯕꯗꯒꯤ ꯍꯧꯒꯠꯇꯨꯅ, "ꯑꯩ ꯑꯁꯣꯝꯗ ꯏꯃꯥꯒꯤ ꯃꯅꯥꯛꯇ ꯂꯩꯔꯨꯔꯒꯦ꯫ ꯈꯤꯇꯪ ꯀꯩꯅꯣꯝ ꯇꯧꯔꯛꯄꯒ ꯑꯩ ꯍꯦꯛꯇ ꯀꯧꯔꯛꯑꯣ꯫" "ꯍꯣꯏꯗ ꯕꯣꯏꯆꯥ꯫" ꯕꯣꯏꯆꯥꯁꯨ ꯇꯥꯟꯖꯥ ꯈꯪꯅ ꯊꯣꯛꯈ꯭ꯔꯦ꯫ ꯇꯦꯟꯖꯤꯡꯒꯤ ꯃꯃꯥꯒꯤ ꯃꯅꯥꯛꯇ ꯆꯪꯁꯤꯟꯗꯨꯅ ꯀꯧꯔꯦ, "ꯏꯃꯥ, ꯑꯩ ꯂꯥꯛꯑꯦ꯫" ꯇꯦꯟꯖꯤꯡꯒꯤ ꯃꯃꯥ ꯇꯦꯝꯕꯤꯗꯨ ꯃꯀꯣꯛꯇꯨ ꯈꯤꯇꯪ ꯍꯥꯏꯒꯠꯂꯛꯂꯒ, "ꯐꯔꯦ, ꯐꯔꯦ, ꯅꯪ ꯂꯥꯛꯄ꯫ ꯑꯉꯥꯡꯗꯤ ꯀꯝꯗꯧꯍꯧꯔꯒꯦ?" ꯃꯃꯥꯏꯗꯨꯁꯨ ꯏꯄꯣꯝ ꯄꯣꯝꯂꯕꯅꯤ꯫ ꯃꯁꯝꯗꯨꯁꯨ ꯀꯛꯈꯤꯕꯒꯤ ꯌꯦꯡꯕꯗ ꯌꯥꯝꯅ ꯅꯨꯡꯉꯥꯏꯇ꯭ꯔꯦ꯫ ꯃꯅꯥꯛꯇ ꯂꯩꯔꯤꯕ ꯐꯤ ꯃꯆꯥꯗꯨ ꯂꯥꯝꯗꯨꯅ ꯃꯀꯣꯛ ꯀꯨꯞꯁꯤꯟꯗꯨꯅ ꯂꯩ ꯇꯦꯝꯕꯤꯗꯨ꯫ ꯕꯣꯏꯆꯥꯁꯨ ꯑꯁꯨꯝ ꯌꯦꯡꯗꯨꯅ ꯂꯩꯔꯗꯤ ꯇꯦꯝꯕꯤꯗꯨ ꯏꯀꯥꯏꯔꯅꯤ ꯈꯟꯅ ꯐꯠ ꯄꯥꯎꯈꯨꯝ ꯄꯤꯔꯛꯏ꯫ "ꯏꯃꯥ, ꯇꯦꯟꯖꯤꯡꯗꯨ ꯒ꯭ꯌꯥꯟꯗꯤ ꯂꯥꯛꯄ ꯃꯥꯜꯂꯦ꯫ ꯑꯩꯈꯣꯏꯅ ꯍꯦꯛ ꯂꯥꯛꯄꯒ ꯂꯥꯎꯔꯒ ꯍꯧꯒꯠꯂꯛꯑꯦ꯫ ꯃꯃꯤꯠꯇꯤ ꯄꯥꯡꯍꯧꯗꯦ꯫ ꯒ꯭ꯌꯥꯟꯗꯤ ꯂꯥꯛꯆꯔꯅꯤꯗ, ꯀꯩꯁꯨ ꯇꯧꯔꯣꯏ꯫ ꯁ꯭ꯔꯤꯅꯤꯕꯥꯁ ꯍꯣꯏꯁꯨ ꯒꯦꯠꯇ ꯊꯩꯅꯕꯅꯦ, ꯃꯣꯏ ꯑꯃꯨꯛ ꯄꯣꯊꯥꯖꯧꯔꯅꯤ꯫" ꯇꯦꯝꯕꯤꯗꯨ ꯃꯆꯥꯒꯤ ꯄꯥꯎꯗꯨ ꯇꯥꯔꯒ ꯁꯨꯠ ꯁꯨꯠ ꯀꯞꯄꯛꯏ꯫ "ꯑꯩꯅ ꯂꯣꯏꯅ ꯁꯣꯏꯍꯟꯕꯅꯦ꯫ ꯃꯃꯥ ꯐꯠꯇꯕꯤ ꯑꯩꯅ ꯂꯣꯏꯅ ꯁꯣꯏꯍꯟꯕꯅꯦ꯫" ꯕꯣꯏꯆꯥ ꯊꯦꯝꯖꯤꯟꯐꯝ ꯈꯪꯗꯦ꯫ ꯀꯩ ꯍꯥꯏꯔꯒ ꯊꯦꯝꯃꯨꯅꯤ ꯈꯪꯗ꯭ꯔꯦ꯫ ꯃꯁꯨꯡ ꯃꯃꯥꯟꯅꯕ ꯑꯣꯏꯔꯒꯗꯤ ꯆꯪꯁꯤꯟꯗꯨꯅ ꯇꯣꯛꯑꯣ ꯍꯥꯏꯗꯨꯅ ꯊꯦꯝꯂꯨꯕ ꯌꯥꯏ꯫ "ꯏꯃꯥ, ꯁꯦ, ꯀꯩꯁꯨ ꯈꯜꯂꯨꯔꯅꯨ꯫ ꯁꯨꯃꯥꯏ ꯁꯨꯝ ꯀꯞꯄ ꯂꯩꯔꯒ ꯇꯦꯟꯖꯤꯡꯁꯦ ꯐꯒꯠꯂꯛꯇꯧ ꯅꯠꯇꯦ꯫ ꯏꯃꯥꯁꯨ ꯆꯥꯛ ꯆꯥꯔꯝꯈꯤꯔꯣꯏ, ꯈꯔ ꯆꯥꯊꯣꯛꯁꯦ꯫" ꯇꯦꯝꯕꯤꯗꯨ ꯀꯞꯅ ꯀꯞꯅ ꯇꯥꯍꯥ ꯇꯥꯍꯥ ꯍꯪꯉꯛꯏ꯫ "ꯑꯉꯥꯡꯗꯤ ꯀꯅꯥꯒ ꯂꯩꯍꯧꯋꯦ? ꯃꯇꯣꯝ ꯂꯩꯔꯗꯤ ꯅꯪ ꯈꯔ ꯂꯩꯕꯤꯔꯨꯆꯣ꯫ ꯑꯩꯕꯨꯗꯤ ꯏꯊꯟ ꯂꯩꯕꯗ ꯀꯩꯁꯨ ꯀꯥꯏꯔꯣꯏ꯫" ꯕꯣꯏꯆꯥ ꯀꯃꯥꯏ ꯍꯥꯏꯔꯨꯗꯣꯏꯅꯣ ꯈꯪꯗꯦ, ꯑꯗꯨꯕꯨ ꯑꯆꯨꯝꯕꯗꯣ ꯍꯥꯏꯗꯣꯛꯂꯒꯦ ꯈꯜꯂꯤ꯫ ꯃꯣꯃꯣꯟ ꯑꯃ ꯅꯣꯛꯂꯒ, "ꯍꯦꯟꯖꯥꯁꯨ ꯂꯩꯍꯧꯔꯤ, ꯑꯩꯅ ꯁꯣꯝꯗ ꯄꯨꯔꯛꯇ꯭ꯔꯕ꯫" "ꯍꯦꯟꯖꯥ ꯍꯥꯏꯗꯤ ꯀꯅꯥꯏ ꯅꯨꯄꯤ ꯃꯆꯥꯅꯣꯅꯦ?" ꯕꯣꯏꯆꯥꯁꯨ ꯂꯣꯠꯇꯦ, ꯁꯠ ꯑꯗꯨꯝ ꯈꯨꯝꯃꯛꯏ꯫ "ꯑꯩꯈꯣꯏ ꯇꯦꯟꯖꯤꯡꯒ ꯈꯪꯅꯕ ꯅꯨꯄꯤꯅꯤ, ꯏꯃꯥ꯫" ꯇꯦꯝꯕꯤ ꯀꯩꯁꯨ ꯈꯟꯗꯕ ꯁꯥꯔꯒ, "ꯑꯣ, ꯐꯔꯦ ꯐꯔꯦ, ꯅꯣꯏ ꯄꯨꯟꯅ ꯍꯦꯛ ꯂꯩꯃꯤꯟꯅꯔꯣ꯫" ꯍꯦꯟꯖꯥ ꯇꯦꯟꯖꯤꯡꯗꯨ ꯒ꯭ꯌꯥꯟ ꯂꯥꯛꯄ ꯉꯥꯏꯔꯦ꯫ ꯃꯁꯥꯗꯨꯁꯨ ꯃꯆꯤ ꯂꯦꯡꯗꯦ꯫ ꯇꯨꯝꯗꯨꯅ ꯂꯩꯔꯤꯕ ꯃꯥꯒꯤ ꯊꯋꯥꯏꯒꯤ ꯃꯥꯏꯊꯣꯡꯗꯨ ꯌꯦꯡꯖꯗꯨꯅ ꯂꯩ꯫ ꯁꯤꯗꯥꯔꯁꯨ ꯁ꯭ꯇꯦꯁꯟꯗꯨꯗꯩ ꯂꯧꯊꯣꯛꯈ꯭ꯔꯦ꯫ ꯖꯦꯝꯁꯀꯤ ꯃꯌꯨꯝꯗ ꯄꯨꯟꯅ ꯖꯥꯇꯤꯒ ꯂꯥꯛꯏ꯫ ꯌꯨꯝ ꯍꯦꯛ ꯌꯧꯕꯒ ꯖꯥꯇꯤꯅ, "ꯅꯪꯅ ꯀꯗꯣꯝꯗꯩ ꯁꯤꯒꯤ ꯊꯕꯛꯁꯤꯗꯤ ꯌꯥꯎꯔꯝꯃꯤꯅꯣ ꯁꯤꯅꯤ?" ꯁꯤꯗꯥꯔ ꯖꯥꯇꯤꯒꯤ ꯊꯥꯖꯕ ꯄꯨꯝꯕ ꯃꯥꯡꯍꯟꯈ꯭ꯔꯕꯅꯤ꯫ ꯑꯗꯨꯕꯨ ꯃꯃꯥꯏꯗꯣ ꯅꯣꯡꯁꯨꯛ ꯅꯨꯡꯖꯥꯅꯅ ꯂꯩꯔꯒ, "ꯕꯕꯥ, ꯑꯩ..." ꯖꯥꯇꯤ ꯃꯈꯣꯡꯗꯨ ꯊꯥꯡꯕ ꯂꯦꯞꯇꯦ꯫ ꯁꯥꯎꯅꯤꯡꯕ ꯑꯃꯁꯨ ꯃꯁꯥꯗ ꯐꯥꯎꯔꯤꯕꯅꯤ꯫ ꯁꯤꯗꯥꯔꯠꯀꯤ ꯂꯠ ꯂꯠ ꯇꯧꯅ ꯈꯨꯝꯃꯛꯄ ꯋꯥꯗꯨꯗ, "ꯑꯩꯒꯤ ꯏꯆꯥꯅꯨꯄꯥ ꯑꯃ ꯂꯩꯔꯤꯁꯦ ꯒ꯭ꯌꯥꯟ ꯌꯥꯝꯅ ꯇꯥꯗꯕꯅꯤ꯫ ꯑꯁꯤꯅ ꯏꯟꯁꯤꯟꯕꯗ ꯅꯪꯅ ꯂꯧꯔꯗꯤ ꯌꯥꯔꯔꯣꯏꯅꯦ꯫" ꯁꯤꯗꯥꯔꯠ ꯃꯃꯤꯠꯇꯨ ꯌꯦꯡꯕ ꯉꯝꯖꯗꯅ, "ꯕꯕꯥ, ꯑꯩꯈꯣꯏ ꯂꯥꯟꯈ꯭ꯔꯦ꯫" ꯋꯥꯗꯨ ꯏꯁꯝ ꯁꯝꯅ ꯂꯨꯝꯅ ꯍꯥꯏꯔꯛꯄ ꯋꯥꯅꯤ꯫ ꯖꯥꯇꯤ ꯈꯪꯉꯤ ꯁꯤꯗꯥꯔꯠꯀꯤ ꯃꯒꯨꯟ꯫ ꯋꯥ ꯉꯥꯡꯕ ꯍꯩꯕ, ꯊꯕꯛ ꯇꯧꯕꯗ ꯏꯆꯪ ꯊꯥꯎꯕ, ꯃꯦꯟ ꯇꯥꯅ ꯋꯥꯔꯤ ꯁꯥꯟꯅꯕ ꯌꯥꯕ ꯑꯉꯥꯡꯅꯤ ꯈꯜꯂꯒ ꯂꯨꯅ ꯈꯟꯖꯕꯅꯤ ꯖꯥꯇꯤꯅꯁꯨ꯫ ꯍꯟꯗꯛꯀꯤ ꯂꯥꯛꯂꯤꯕ ꯏꯂꯦꯛꯁꯟꯁꯤꯗ ꯃꯥꯒꯤ ꯆꯥꯎꯅ ꯃꯇꯦꯡ ꯄꯥꯡꯒꯅꯤ ꯈꯟꯅ ꯆꯦꯠꯅ ꯊꯥꯖꯕ ꯊꯝꯖꯕ ꯃꯤꯑꯣꯏꯁꯤꯡꯒꯤ ꯃꯔꯛꯇ ꯁꯤꯗꯥꯔꯠꯁꯨ ꯑꯃꯅꯤ꯫ ꯖꯥꯇꯤ ꯋꯥꯗꯨ ꯅꯦ ꯇꯥꯅ ꯀꯣꯟꯅ ꯁꯥꯟꯅꯔꯒꯦ ꯈꯟꯅ, "ꯍꯣꯏ, ꯍꯣꯏ, ꯍꯣꯏ, ꯐꯔꯦ, ꯅꯪꯁꯨ ꯐꯖꯅ ꯄꯣꯊꯥꯔꯣ꯫ ꯑꯥꯗ ꯂꯩꯔꯨꯕꯩ ꯅꯁꯥꯗꯣ ꯏꯐꯛ ꯐꯛꯆꯤꯜꯂꯝꯃꯅꯤ꯫ ꯆꯠꯂꯣ, ꯆꯠꯂꯣ, ꯅꯪ ꯃꯔꯨꯞꯀꯤ ꯀꯥꯗ ꯄꯣꯊꯥꯖꯍꯧꯔꯣ꯫ ꯍꯣꯔꯦꯟ ꯌꯨꯝꯗ ꯍꯜꯂꯝꯗꯥꯏꯗ ꯕꯕꯥꯒ ꯋꯥꯔꯤ ꯁꯥꯁꯤ꯫" ꯁꯤꯗꯥꯔꯠ ꯃꯈꯥ ꯇꯥꯅ ꯋꯥꯔꯤ ꯁꯥꯗꯧꯕ ꯇꯜꯂꯤ꯫ ꯖꯥꯇꯤꯒꯤ ꯃꯅꯤꯡ ꯃꯃꯥꯡ ꯊꯠꯂꯒ ꯉꯥꯡꯕ ꯋꯥꯉꯥꯡꯗꯣ ꯃꯥ ꯁꯦꯡꯅ ꯃꯥꯌꯣꯛꯅꯕ ꯇꯜꯂꯕꯅꯤ꯫ ꯍꯧꯖꯤꯛꯀꯤ ꯈꯨꯗꯛꯀꯤ ꯗꯁꯥ ꯀꯣꯛꯈꯤꯕꯗ ꯉꯥꯏꯔꯤ, ꯍꯣꯔꯦꯟꯒꯤ ꯗꯁꯥ ꯑꯃ ꯑꯃꯨꯛ ꯂꯩꯔꯦ ꯈꯟꯕꯗ ꯍꯦꯟꯅ ꯃꯁꯥꯗꯨ ꯃꯤꯄꯥꯏꯈ꯭ꯔꯦ꯫ ꯑꯁꯦꯝꯕ ꯈꯣꯏꯔꯨꯝ ꯃꯤꯅꯣꯛ ꯑꯃ ꯅꯣꯛꯂꯒ, "ꯍꯣꯏ ꯕꯕꯥ, ꯑꯩ ꯆꯠꯂꯝꯗꯥꯏꯗ ꯁꯣꯏꯗꯅ ꯍꯥꯏꯖꯔꯛꯂꯒꯦ꯫" ꯖꯥꯇꯤ ꯃꯈꯥꯗ ꯃꯥꯒꯤ ꯂꯩꯔꯤꯕ ꯃꯤꯑꯣꯏ ꯈꯔꯗꯨꯒ ꯋꯥꯔꯤ ꯋꯥꯇꯥꯏ ꯇꯧꯗꯨꯅ ꯂꯩꯍꯧꯔꯦ꯫ ꯁꯤꯗꯥꯔꯠꯇꯤ ꯖꯦꯝꯁꯀꯤ ꯀꯥ ꯇꯝꯅ ꯀꯥꯈꯠꯂꯛꯏ꯫ ꯖꯦꯝꯁ ꯊꯣꯡꯖꯤꯟꯗꯨꯗ ꯉꯥꯊꯔꯒ ꯂꯦꯞꯄꯝꯃꯤ꯫ ꯁꯤꯗꯥꯔꯠ ꯀꯥꯔꯛꯄ ꯎꯕꯒ, "ꯕꯕꯥꯅ ꯀꯩ ꯍꯥꯏꯔꯤꯅꯣ? ꯒꯦꯠ ꯆꯪꯉꯛꯄꯗꯩ ꯀꯨꯞꯊꯅ ꯋꯥꯔꯤꯒ ꯁꯥꯟꯅꯈ꯭ꯔꯤꯗꯨꯅ?" ꯁꯤꯗꯥꯔꯠ ꯖꯦꯝꯁꯅ ꯂꯦꯞꯂꯤꯕꯗꯨ ꯏꯟꯊꯣꯛꯇꯨꯅ ꯃꯅꯨꯡꯗ ꯆꯪꯅ ꯆꯪꯅ, "ꯈꯪꯗꯦ, ꯀꯩ ꯀꯩꯅꯣ ꯄꯪꯍꯥꯏ ꯍꯥꯏꯕꯅꯦ꯫ ꯑꯩ ꯇꯥꯗꯦ, ꯇꯥꯁꯤꯟꯅꯗꯦ꯫ ꯇꯥꯔꯨꯔꯁꯨ ꯆꯞ ꯃꯥꯟꯅꯩ, ꯅꯪꯒ ꯕꯕꯥꯒ ꯌꯥꯝ ꯈꯦꯠꯅꯩ꯫" ꯖꯦꯝꯁ ꯅꯣꯛꯑꯒ, "ꯀꯩꯅꯣ ꯅꯪꯁꯨ ꯏꯄꯥꯒꯤ ꯋꯥꯉꯥꯡ ꯈꯔꯗ ꯅꯁꯥꯗꯣ ꯏꯄꯪ ꯄꯪꯊꯔꯕ꯭ꯔꯣ?" ꯁꯤꯗꯥꯔꯠꯁꯨ ꯅꯣꯛꯏ, ꯅꯣꯛꯅ ꯅꯣꯛꯅ, "ꯑꯗꯨꯒꯤꯗꯤ ꯊꯣꯏꯅ ꯅꯠꯇꯦ꯫ ꯑꯗꯣ ꯑꯩ ꯅꯪꯒ ꯋꯥꯔꯤ ꯑꯃꯗꯤ ꯁꯥꯟꯅꯅꯤꯡꯕꯅꯦ꯫" ꯖꯦꯝꯁ ꯃꯤ ꯌꯥꯝ ꯎꯁꯤꯠꯇꯅ, "ꯁꯤꯌꯔꯒꯤ ꯃꯇꯥꯡꯒꯤꯔꯣ?" ꯁꯤꯗꯥꯔꯠꯇꯣ ꯃꯐꯠꯇ ꯕꯪ ꯁꯥꯎꯒꯠꯂꯛꯏ꯫ ꯃꯤ ꯎꯁꯤꯠꯇꯕ ꯃꯥꯟꯕ ꯖꯦꯝꯁꯀꯤ ꯋꯥꯉꯥꯡꯗꯨꯗ ꯈꯣꯏꯗꯧꯗꯨ ꯂꯪꯈꯠꯂꯛꯂꯒ, "ꯅꯪꯒꯤ ꯄꯩꯁꯥꯗꯣ ꯑꯩꯅ ꯁꯦꯡꯅ ꯀꯜꯂꯛꯇꯦꯅꯦ꯫ ꯅꯪꯒꯤ ꯑꯗꯨ ꯐꯪꯗ꯭ꯔꯁꯨ ꯑꯩꯒꯤ ꯇꯣꯉꯥꯟꯕ ꯌꯥꯝ ꯂꯩ꯫ ꯁꯦꯜꯗ ꯆꯣꯞꯄ ꯇꯥꯍꯜꯂꯛꯀꯅꯨ꯫" ꯖꯦꯝꯁ ꯃꯃꯤꯠꯇꯨ ꯁꯨꯛꯇꯣꯛꯂꯒ, "ꯁꯦꯜꯒꯤ ꯅꯠꯇ꯭ꯔꯣ ꯉꯁꯤ ꯑꯩꯈꯣꯏ ꯐꯥꯔꯤꯁꯦ? ꯄꯨꯝꯅꯃꯛ ꯁꯦꯜꯒꯤꯅꯤ꯫ ꯁꯦꯜꯒꯤ ꯇꯥꯏꯕꯪꯁꯤꯗ ꯁꯦꯜ ꯆꯣꯞꯇꯦ ꯍꯥꯏꯗꯨꯗꯤ ꯈꯔ ꯄꯛꯄ ꯋꯥꯠꯂꯤ ꯚꯥꯏ꯫" ꯁꯤꯗꯥꯔꯠ ꯊꯨꯅ ꯇꯥꯋꯦꯜꯗꯨ ꯂꯥꯝꯃꯤ꯫ "ꯑꯩ ꯅꯪꯒꯤ ꯊꯕꯛꯁꯦ ꯁꯦꯡꯅ ꯄꯥꯝꯃꯛꯇ꯭ꯔꯦ꯫ ꯑꯆꯨꯝꯕ ꯑꯃ ꯏꯌꯥꯎ ꯌꯥꯎꯗꯕꯒꯨꯝ ꯇꯧꯏ꯫ ꯁꯦꯜ ꯈꯛꯇꯪꯒꯤ ꯑꯣꯏꯅ ꯇꯧꯔꯛꯄ ꯃꯥꯟꯕ ꯃꯑꯣꯡꯁꯦ ꯅꯪꯒꯤ ꯅꯈꯥ ꯇꯥꯕ ꯑꯃ ꯑꯣꯏꯅ ꯑꯩ ꯌꯥꯅꯤꯡꯗꯦ, ꯖꯦꯝꯁ꯫" ꯖꯦꯝꯁ ꯅꯣꯛꯈꯠꯂꯛꯏ, ꯀꯔꯦꯝꯅꯕ ꯑꯃꯒ ꯂꯣꯏꯅꯅ ꯃꯈꯣꯟꯗꯨ ꯁꯤꯊ ꯁꯤꯟꯅꯔꯒ, "ꯑꯗꯨꯗꯤ ꯉꯁꯤ ꯑꯩꯈꯣꯏ ꯄ꯭ꯂꯥꯟ ꯐꯦꯜ ꯑꯣꯏꯔꯤꯁꯤꯗꯤ ꯅꯪꯅ ꯁꯤꯟꯕ ꯇꯥꯔꯦꯗꯅ꯫" ꯁꯤꯗꯥꯔꯊ ꯃꯃꯤꯠꯇꯨ ꯈꯥꯅ ꯌꯦꯡꯉꯛꯏ, ꯋꯥꯗꯤ ꯉꯥꯡꯉꯛꯇꯦ꯫ ꯃꯤꯀꯨꯞ ꯑꯃꯒꯤ ꯃꯇꯨꯡ ꯁꯥꯎꯅ ꯑꯃꯨꯛꯇꯪ, "ꯍꯦ, ꯅꯪ ꯑꯗꯨꯗꯤ ꯍꯥꯏꯅꯨ꯫ ꯁꯤꯒꯤ ꯑꯔꯣꯟꯕ ꯊꯕꯛꯁꯤꯗ ꯑꯩꯅ ꯅꯪꯒꯤ ꯀꯌꯥꯃꯨꯛ ꯁꯄꯣꯔꯠ ꯇꯧꯋꯦ ꯍꯥꯏꯕꯁꯦ ꯑꯩꯅ ꯍꯥꯟꯅ ꯍꯥꯏꯔꯨꯗ꯭ꯔꯁꯨ ꯅꯪꯅ ꯈꯪꯕ ꯌꯥꯔꯕꯅꯤ꯫ ꯋꯥ ꯉꯥꯡꯕꯗ ꯈꯔ ꯌꯦꯡꯉꯒ ꯉꯥꯡꯉꯣ꯫ ꯖꯦꯝꯁꯅ, ꯅꯪ ꯍꯟꯗꯛꯁꯦ ꯍꯥꯟꯅꯒ ꯃꯥꯟꯅꯗꯕ ꯃꯑꯣꯡ ꯑꯃ ꯑꯩꯅ ꯎꯕ ꯐꯪꯉꯤ꯫ ꯐꯖꯅ ꯑꯩꯅ ꯁꯤꯟꯈ꯭ꯔꯕ ꯄ꯭ꯂꯥꯟꯁꯤꯕꯨ ꯅꯪꯅ ꯈꯖꯤꯛꯇꯗ ꯅꯥꯟꯊꯣꯛꯍꯟꯕꯁꯦ ꯑꯩ ꯅꯪꯕꯨ ꯋꯥꯔꯧꯏ꯫" "ꯋꯥꯔꯧꯕ, ꯋꯥꯔꯧꯕ, ꯋꯥꯔꯧꯕ꯫ ꯊꯕꯛ ꯇꯧꯕ ꯈꯨꯗꯤꯡꯃꯛ ꯂꯣꯏꯅ ꯃꯥꯏ ꯄꯥꯛꯀꯅꯤ ꯂꯩꯇꯕꯅꯤ꯫ 100ꯗ ꯄꯥꯔꯁꯦꯟ ꯈꯔꯗꯤ ꯃꯁꯥꯅ ꯑꯗꯨꯝ ꯁꯣꯏꯕ ꯇꯥꯕ꯫ ꯅꯁꯥꯗꯣ ꯁꯦꯀ꯭ꯔꯤꯐꯥꯏꯁ ꯈꯔ ꯑꯣꯏꯕ ꯇꯝꯃꯨ꯫" ꯁꯤꯗꯥꯔꯊ ꯆꯣꯡꯁꯤꯟꯗꯨꯅ ꯁꯥꯎꯔꯛꯄꯅꯤ꯫ ꯃꯇꯤꯛ ꯊꯣꯛꯅ ꯇꯧꯔꯛꯄ ꯃꯑꯣꯡꯗꯨꯗ ꯖꯦꯝꯁ ꯈꯨꯕꯥꯛ ꯍꯧꯅ ꯈꯨꯒꯠꯂꯛꯏ꯫ "ꯍꯣꯏ, ꯍꯣꯏ, ꯍꯣꯏ, ꯅꯪꯅ ꯍꯥꯏꯕ ꯆꯨꯝꯃꯤ꯫ ꯂꯥꯜꯂꯦ ꯍꯥꯏꯕꯗꯤ ꯅꯠꯇꯦ꯫ ꯑꯗꯣ ꯅꯪꯒꯤ ꯈꯨꯖꯤꯟ ꯊꯧꯔꯥꯡꯗꯤ ꯈꯔ ꯌꯥꯎꯈ꯭ꯔꯦ ꯍꯟꯗꯛꯀꯤꯁꯦ꯫" ꯌꯥꯝ ꯂꯨꯝꯊꯅ ꯇꯞꯅ ꯉꯥꯡꯉꯛꯄ ꯑꯣꯏꯔꯒꯁꯨ ꯁꯤꯗꯥꯔꯊꯀꯤ ꯊꯃꯣꯏꯗꯗꯤ ꯄꯥꯟꯈ꯭ꯔꯕꯅꯤ꯫ ꯁꯤꯗꯥꯔꯊ ꯁꯥꯎꯒꯠꯂꯒ, "ꯌꯥꯔꯦ, ꯅꯪꯅ ꯑꯗꯨꯛ ꯊꯥꯖꯗ꯭ꯔꯗꯤ ꯑꯩ ꯊꯕꯛꯁꯤꯗꯒꯤ ꯄꯣꯊꯥ ꯇꯥꯔꯦꯗꯅ꯫ ꯍꯧꯖꯤꯛꯇꯩ ꯄꯣꯊꯥꯔꯦ ꯈꯜꯂꯣ ꯑꯗꯨꯗꯤ꯫" ꯖꯦꯝꯁꯇꯨ ꯍꯟꯗꯦ, ꯑꯗꯨꯝ ꯍꯦꯛꯇ ꯋꯥꯗꯨ ꯊꯠꯆꯤꯜꯂꯛꯏ꯫ "ꯑꯗꯨꯗꯤ ꯅꯪꯒꯤ ꯑꯔꯣꯟꯕ ꯄꯨꯝꯅꯃꯛ ꯑꯩꯅ ꯄꯨꯊꯣꯔꯛ ꯇꯥꯕ꯫" ꯑꯁꯨꯝꯅ ꯍꯥꯏꯔꯛꯀꯅꯤ ꯍꯥꯏꯕꯗꯤ ꯊꯥꯖꯔꯨꯗꯕꯅꯤ꯫ ꯑꯗꯨꯕꯨ ꯊꯥꯖꯗꯕ ꯀꯣꯝꯗ ꯉꯥ ꯂꯩꯕꯒꯨꯝ ꯖꯦꯝꯁꯀꯤ ꯃꯕꯨꯛ ꯐꯠꯇꯕꯗꯨꯁꯨ ꯃꯄꯥꯟꯗ ꯊꯣꯛꯂꯛꯂꯤ꯫ ꯍꯥꯟꯅ ꯈꯟꯖꯤꯜꯂꯨꯗꯕ ꯁꯤꯗꯥꯔꯊ ꯃꯀꯣꯛꯇꯨ ꯉꯥꯎꯈꯠꯂꯛꯏ꯫ ꯂꯩꯔꯣꯟ ꯆꯟꯈ꯭ꯔꯕ ꯋꯥ ꯑꯃ ꯆꯤꯡꯊꯣꯔꯛꯇꯨꯅ ꯉꯥꯡꯉꯛꯄ ꯃꯇꯝꯁꯤꯗ ꯃꯥ ꯊꯃꯣꯏꯗꯨ ꯁꯦꯡꯅ ꯄꯦꯟꯖꯈꯤꯗ꯭ꯔꯦ꯫ ꯖꯦꯝꯁꯇ ꯄꯦꯟꯗꯕꯒꯤ ꯃꯤꯠꯌꯦꯡ ꯑꯃ ꯌꯦꯡꯂꯒ ꯃꯀꯣꯛꯇꯨ ꯄꯥꯏꯗꯨꯅ ꯉꯥꯏꯍꯥꯛ ꯂꯩ꯫ ꯆꯥꯅꯤꯡ ꯇꯥꯗ꯭ꯔꯕ ꯁꯣꯔꯗꯨ ꯁꯥꯡꯅ ꯑꯃꯨꯛ ꯍꯣꯟꯗꯣꯛꯏ꯫ ꯃꯁꯥꯗꯨ ꯀꯔꯤꯅꯣ ꯑꯃ ꯐꯨꯡꯒꯠꯂꯛꯄꯒꯨꯝ ꯇꯧꯈ꯭ꯔꯦ꯫ ꯁꯣꯔꯗꯨ ꯐꯥꯊꯔꯒ ꯇꯞꯅ ꯍꯥꯏꯔꯛꯏ, "ꯌꯥꯔꯦ ꯖꯦꯝꯁ, ꯑꯩꯒꯤ ꯁꯣꯏꯕ ꯑꯃꯗ ꯅꯪꯅ ꯑꯦꯗꯚꯥꯟꯇꯦꯖ ꯂꯧꯒꯦ ꯈꯜꯂꯛꯀꯅꯨ꯫ ꯑꯗꯨꯗꯤ ꯅꯪ ꯌꯥꯝ ꯂꯥꯟꯒꯅꯤ꯫" ꯖꯦꯝꯁ ꯂꯥꯎꯈꯠꯂꯛꯂꯒ, "ꯁꯤꯗ ꯑꯦꯗꯚꯥꯟꯇꯦꯖ ꯂꯧꯕ ꯂꯧꯗꯕ ꯑꯃꯃꯨꯛ ꯂꯩꯇꯦ꯫ ꯁꯦꯡꯅ ꯅꯪ ꯀꯔꯤ ꯍꯥꯏꯔꯒ ꯊꯕꯛꯁꯤꯗ ꯖꯣꯏꯟ ꯇꯧꯔꯛꯈꯤ? ꯈꯜꯂꯨꯅꯦ, ꯈꯜꯂꯨꯅꯦ꯫ ꯍꯧꯈꯤꯕ ꯄꯨꯝꯕ ꯀꯥꯎꯅꯕ ꯅꯪꯕꯨ ꯒꯨꯂꯤꯒ ꯆꯥꯔꯕꯣ?" ꯉꯝꯃꯅꯤ ꯍꯥꯏꯕꯒꯤ ꯃꯇꯥꯒꯨꯝ ꯃꯤ ꯎꯁꯤꯠꯇꯅ ꯀꯔꯦꯝ ꯀꯊꯥꯏꯅꯗꯨꯅ ꯅꯣꯛꯇꯨꯅ ꯂꯩ ꯖꯦꯝꯁꯇꯨ꯫ ꯁꯤꯗꯥꯔꯊ ꯈꯣꯏꯗꯧ ꯁꯥꯎꯒꯠꯄ ꯁꯨꯝ ꯍꯦꯟꯒꯠꯂꯛꯏ꯫ ꯀꯨꯏꯅ ꯃꯈꯥ ꯁꯥꯡꯊꯔꯛꯂꯕꯗꯤ ꯈꯨꯠ ꯁꯣꯏꯗꯅ ꯊꯣꯛꯅꯔꯛꯂꯅꯤ꯫ ꯑꯗꯨꯕꯨ ꯃꯥꯅ ꯃꯤꯍꯨꯜꯗꯨ ꯐꯥꯊꯖꯔꯒ ꯃꯃꯥꯏꯗꯨ ꯍꯟꯅ ꯌꯦꯡꯉꯝꯗꯅ ꯋꯥꯁꯔꯨꯝ ꯂꯣꯝꯗ ꯆꯪꯈ꯭ꯔꯒ ꯊꯣꯡꯗꯨ ꯒꯝ ꯂꯥꯎꯅ ꯂꯣꯟꯁꯤꯟꯈ꯭ꯔꯦ꯫ ꯖꯦꯝꯁ ꯅꯣꯛꯑꯒ, "ꯁꯦꯡꯅ ꯁꯤ ꯋꯥꯁꯦ ꯄꯛꯂꯛꯑꯗꯤ ꯅꯪ ꯅꯀꯣꯛ ꯆꯥꯛꯈꯠꯂꯛꯑꯃꯅꯤꯅꯦ꯫ ꯑꯃꯨꯛ ꯑꯃꯨꯛ ꯕ꯭ꯔꯦꯟ ꯋꯥꯁ ꯇꯧꯗ ꯌꯥꯗꯦ꯫ ꯃꯄꯨꯗ ꯑꯣꯟꯁꯤꯜꯂꯒ ꯆꯤꯛꯀꯦ ꯇꯧꯕ ꯍꯨꯏꯁꯤꯡꯁꯦ꯫" ꯋꯥꯁꯔꯨꯝ ꯃꯅꯨꯡꯗ ꯇꯨꯃꯤꯟꯅ ꯂꯦꯞꯇꯨꯅ ꯂꯩ ꯁꯤꯗꯥꯔꯊꯇꯨ꯫ ꯇꯦꯞꯀꯤ ꯏꯁꯤꯡꯗꯨ ꯊꯥꯗꯣꯛꯇꯨꯅ ꯋꯥꯔꯕ ꯋꯥꯈꯜꯗꯨꯕꯨ ꯆꯥꯝꯊꯣꯛꯈ꯭ꯔꯁꯅꯨ ꯍꯥꯏꯕꯒꯤ ꯃꯇꯥꯒꯨꯝ ꯃꯃꯤꯠ ꯎꯏꯁꯤꯟꯗꯨꯅ ꯂꯩꯔꯤ꯫ "ꯑꯩꯒꯤ ꯄꯪꯗꯕ ꯊꯧꯑꯣꯡꯁꯤꯡꯁꯤꯅ ꯅꯪꯅ ꯈꯨꯗꯣꯡꯆꯥꯕ ꯂꯧꯕꯗꯤ ꯌꯥꯔꯣꯏ꯫ ꯑꯩꯒꯤ ꯑꯁꯣꯏꯕ ꯑꯃ ꯄꯨꯊꯣꯔꯛꯂꯁꯨ ꯅꯪꯒꯤ ꯑꯁꯣꯏꯕ ꯑꯅꯤꯗꯤ ꯑꯩꯅ ꯄꯨꯊꯣꯛꯅꯕ ꯍꯣꯠꯅꯕ ꯇꯥꯏ꯫" ꯁꯤꯗꯥꯔꯊ ꯋꯥꯈꯜ ꯃꯅꯨꯡꯗ ꯃꯣꯅꯥꯒꯤ ꯋꯥꯈꯜ ꯑꯃ ꯂꯥꯛꯏ꯫ ꯆꯍꯤ 2ꯃꯨꯛꯀꯤ ꯃꯃꯥꯡꯒꯤ ꯋꯥꯔꯤꯅꯤ꯫ ꯃꯣꯅꯥꯒ ꯁꯤꯗꯥꯔꯊꯀ ꯈꯪꯅꯕ ꯍꯧꯔꯛꯄ ꯃꯇꯝꯒꯤ ꯋꯥꯔꯤꯅꯤ꯫ ꯃꯣꯅꯥ ꯁꯤꯗꯥꯔꯊꯇ ꯅꯨꯡꯁꯤꯅ ꯑꯃꯁꯨꯡ ꯀꯞꯅꯤꯡꯕ ꯑꯅꯤꯁꯤ ꯄꯨꯟꯁꯤꯟꯗꯨꯅ ꯍꯥꯏꯔꯛꯏ, "ꯗꯥꯁꯤ, ꯑꯩ ꯌꯨꯝꯗ ꯂꯩꯕ ꯅꯨꯡꯉꯥꯏꯔꯛꯇ꯭ꯔꯦꯕꯣ꯫" ꯁꯤꯗꯥꯔꯊ ꯊꯧꯋꯥ ꯁꯥꯗꯅ, "ꯀꯩꯗꯧꯔꯒꯦ ꯍꯥꯏꯁꯦ?" ꯃꯣꯅꯥ ꯃꯃꯤꯠꯇꯨ ꯏꯍꯧꯔꯛꯀꯗꯧꯔꯦ꯫ "ꯑꯩ ꯏꯁꯥꯁꯦ ꯌꯥꯝ ꯅꯨꯡꯉꯥꯏꯔꯛꯇ꯭ꯔꯦ꯫ ꯇꯦꯁ ꯇꯧꯔ ꯌꯦꯡꯉꯤ꯫ ꯑꯣꯏꯔꯦ꯫ ꯑꯩ ꯁꯤ ꯐꯤꯕꯝꯁꯤꯗ ꯀꯃꯥꯏ ꯌꯨꯝꯗ ꯂꯩꯗꯣꯏꯅꯣ?" ꯄꯦꯔꯤ ꯄꯦꯔꯤ ꯍꯥꯏꯔꯛꯄ ꯋꯥꯗꯨ ꯇꯥꯔꯒ ꯁꯤꯗꯥꯔꯊ ꯃꯣꯅꯥꯗ ꯑꯣꯟꯁꯤꯟꯗꯨꯅ, "ꯁꯦ, ꯅꯪ ꯁꯥꯎꯔꯅꯣꯕ꯫ ꯁꯥꯎꯔꯦ ꯍꯥꯏꯕꯨꯗꯤ ꯗꯥꯁꯤ ꯈꯪꯉꯦꯕ꯫ ꯑꯗꯣ ꯍꯟꯗꯛꯀꯤꯁꯤꯗꯤ ꯃꯥꯡꯍꯟꯈ꯭ꯔꯁꯦ꯫ ꯅꯪ ꯗꯥꯁꯤꯕꯨ ꯊꯥꯖꯧ꯫ ꯑꯩ ꯅꯪꯕꯨ ꯍꯨꯟꯗꯣꯛꯇꯨꯅ ꯆꯠꯂꯨꯏ꯫ ꯑꯩꯕꯨ ꯊꯥꯖꯧꯁꯦ꯫" ꯃꯣꯅꯥ ꯃꯁꯥꯗꯨ ꯅꯤꯛꯅ, "ꯅꯨꯄꯥ ꯅꯣꯏꯁꯦ ꯅꯨꯄꯤꯒꯤ ꯑꯋꯥꯕ ꯀꯩꯁꯨ ꯈꯪꯕꯤꯗꯕꯅꯤ꯫ ꯅꯣꯏꯒꯤ ꯑꯅꯤꯡꯕ ꯑꯄꯥꯝꯕꯗꯨ ꯈꯛ ꯇꯧꯅꯤ ꯍꯥꯏꯕꯗꯨꯗꯤ ꯈꯟꯕꯤꯒꯅꯨ꯫ ꯍꯣꯏ, ꯗꯥꯁꯤꯅ ꯌꯥꯗ꯭ꯔꯕꯅꯤꯅ ꯑꯩꯕꯨꯗꯤ ꯃꯥꯡꯍꯟꯈ꯭ꯔꯅꯤ꯫ ꯑꯗꯨꯕꯨ ꯅꯪ ꯑꯩꯉꯣꯟꯗ ꯂꯥꯞꯊꯣꯛꯈꯤꯕꯗꯤ ꯌꯥꯔꯣꯏ꯫" ꯑꯁꯤ ꯍꯥꯏꯗꯨꯅ ꯀꯞꯊꯣꯔꯛꯏ ꯃꯣꯅꯥꯗꯨ꯫ "ꯍꯩꯃꯥ, ꯀꯔꯤꯅꯣ ꯃꯁꯤꯕꯣ? ꯑꯩꯕꯨ ꯂꯣꯏꯈ꯭ꯔꯗꯧꯁꯤ ꯃꯉꯥꯏ꯫ ꯌꯨꯝ ꯏꯪꯈꯣꯜ ꯅꯨꯡꯉꯥꯏꯕ ꯑꯣꯏꯗ꯭ꯔꯦ꯫ ꯅꯪ ꯀꯣꯛ ꯄꯨꯁꯤꯟꯕꯗꯣ ꯏꯃꯥꯅ ꯉꯥꯡꯅꯤ ꯍꯥꯏꯕ꯫" ꯁꯤꯗꯥꯔꯊ ꯃꯣꯅꯥꯕꯨ ꯐꯥꯒꯤ ꯇꯧꯗꯨꯅ ꯊꯦꯝꯃꯛꯏ꯫ ꯃꯣꯅꯥ ꯁꯤꯗꯥꯔꯊꯇ ꯈꯨꯅꯤꯡꯅ ꯊꯤꯜꯂꯒ, "ꯇꯥꯅꯤꯡꯗꯦ ꯆꯣ꯫ ꯅꯪ ꯌꯥꯝ ꯐꯠꯇꯕ ꯅꯨꯄꯥꯅꯦ ꯅꯪ꯫" ꯋꯥꯈꯜꯗꯨ ꯄꯨꯝꯆꯥꯏ ꯆꯥꯏꯈ꯭ꯔꯦ꯫ ꯍꯧꯔꯕ ꯐꯣꯟꯒꯤ ꯔꯤꯡꯇꯣꯟꯗꯨꯅ꯫ "ꯑꯩꯗꯤ ꯐꯣꯟꯒꯁꯦ ꯃꯅꯨꯡꯗ ꯄꯨꯁꯤꯜꯂꯒ ꯆꯪꯉꯝꯃꯦꯗꯅ ꯇꯧꯔꯤꯁꯤꯗꯤ꯫" ꯐꯣꯟꯗꯨꯗ ꯌꯦꯡꯉꯤ꯫ ꯑꯟꯅꯣꯟ ꯅꯝꯕꯔ ꯑꯣꯏꯕꯩ ꯃꯈꯥ ꯇꯥꯅ ꯄꯥꯏꯈꯠꯂꯨꯗ꯭ꯔꯦ꯫ ꯃꯁꯥꯗꯨ ꯁꯦꯡꯅ ꯁꯦꯡꯗꯣꯛꯂꯒ ꯃꯄꯥꯟꯗ ꯊꯣꯛꯂꯛꯏ꯫ ꯖꯦꯝꯁꯇꯤ ꯂꯩꯔꯝꯗ꯭ꯔꯦ꯫ ꯃꯗꯨꯒꯤ ꯀꯣꯛꯆꯥꯛꯄ ꯅꯨꯄꯥꯗꯨꯅ ꯀꯥꯏꯗ ꯑꯃꯨꯛ ꯂꯩꯈ꯭ꯔꯦ? ꯁꯤꯗ ꯆꯪꯉꯛꯇ꯭ꯔꯗꯤ ꯐꯅꯤ꯫ ꯃꯁꯛꯇꯨ ꯎꯔꯒ ꯈꯣꯏꯗꯧ ꯄꯨꯡꯁꯥꯎ ꯁꯥꯎꯒꯠꯂꯦ꯫ ꯃꯤꯅꯤꯁꯇꯔ ꯖꯦꯇꯨ ꯁ꯭ꯇꯦꯁꯟꯗ ꯂꯥꯛꯑꯒ ꯂꯥꯎ ꯈꯣꯡꯗꯨꯅ ꯇꯧꯔꯤ꯫ ꯉꯁꯥꯏꯗꯒꯤ ꯃꯥꯒꯤ ꯄꯦꯟꯗꯕ ꯐꯣꯡꯗꯣꯛꯐꯝ ꯑꯣꯏꯔꯛꯂꯤꯕꯁꯤ ꯁ꯭ꯇꯦꯁꯟꯁꯤꯅꯤ꯫ ꯄꯨꯂꯤꯁꯇꯨ ꯌꯥꯝ ꯅꯣꯜꯂꯨꯛꯅ, "ꯁꯥꯔ, ꯑꯝꯇ ꯇꯞꯊꯕꯤꯌꯨꯁꯦ꯫" ꯖꯤꯠ ꯁꯥꯎꯅ ꯍꯥꯏꯔꯛꯏ, "ꯀꯗꯥꯏꯗꯒꯤ ꯇꯞꯊꯕ ꯌꯥꯕ ꯋꯥꯅꯣ ꯁꯤꯗ? ꯐꯥꯔꯦ ꯍꯥꯏꯔꯗꯤ ꯀꯣꯛ ꯖꯦꯜꯗ ꯅꯝꯁꯤꯟꯕ ꯀꯩꯗꯧꯒꯦ? ꯍꯥ? ꯅꯣꯏꯕꯨ ꯀꯩꯗꯧꯒꯦꯕ? ꯃꯔꯥꯜ ꯂꯩꯔꯦ ꯍꯥꯏꯔꯗꯤ ꯖꯦꯜꯗ ꯁꯠ ꯁꯠ!" ꯄꯨꯂꯤꯁꯇꯨ ꯂꯠ ꯂꯠ ꯇꯧꯅ, "ꯁꯥꯔ, ꯖꯥꯇꯤꯅ ꯌꯥꯝ ꯀꯟꯅ ꯍꯥꯏꯖꯔꯕꯗꯨꯗ꯫" ꯖꯤꯠꯇꯨ ꯂꯥꯎꯈꯠꯂꯛꯏ, "ꯖꯥꯇꯤꯒ ꯑꯩꯒ ꯀꯅꯥꯅ ꯍꯦꯟꯅ ꯂꯨꯒꯦ? ꯍꯥ? ꯀꯅꯥꯅ ꯍꯦꯟꯅ ꯂꯨꯒꯦ ꯁꯤꯗ? ꯍꯥꯏꯌꯨꯅꯦ, ꯀꯅꯥꯅ ꯍꯦꯟꯅ ꯂꯨꯒꯦꯕ? ꯑꯩꯒꯤ ꯊꯧꯗꯣꯛꯁꯤꯗ ꯁꯤꯗꯥꯔꯊ ꯆꯦꯟꯅꯩ ꯍꯥꯏꯕꯁꯦ ꯑꯩ ꯆꯞ ꯆꯥꯅ ꯈꯪꯂꯕꯅꯤ꯫ ꯑꯩꯉꯣꯟꯗ ꯀꯩꯁꯨ ꯍꯪꯉꯝꯗꯅ ꯅꯣꯏꯅ ꯀꯨꯁꯤ ꯇꯧꯕꯁꯦ ꯑꯩ ꯌꯥꯗꯦ, ꯑꯩ ꯌꯥꯗꯦ ꯍꯥꯏꯁꯤꯅꯤ꯫" "ꯁꯥꯔ ꯖꯥꯇꯤꯒꯤ ꯅꯛꯅꯕ ꯃꯤ ꯑꯃ ꯑꯣꯏꯕꯗꯨꯗ ꯑꯩꯈꯣꯏꯁꯨ ꯍꯦꯛꯇ ꯇꯧꯖꯕꯗꯣ ꯉꯝꯗꯕꯅꯤ꯫ ꯋꯥꯔꯧꯕꯤꯒꯅꯨ ꯁꯥꯔ꯫" ꯖꯤꯠꯇꯨ ꯁꯥꯎꯅꯤꯡꯕ ꯍꯥꯏꯗꯣ ꯑꯥ ꯌꯧꯈ꯭ꯔꯦ꯫ ꯖꯥꯇꯤꯒꯤ ꯍꯦꯟꯅ ꯅꯛꯅꯕ ꯃꯤꯅꯤ ꯍꯥꯏꯔꯛꯄꯗꯨꯗꯁꯨ ꯍꯦꯟꯅ ꯃꯁꯥꯗꯨ ꯇꯦꯟꯁꯟ ꯂꯩꯔꯛꯄꯅꯤ꯫ "ꯖꯥꯇꯤꯗꯨꯅ ꯁꯤꯗ ꯂꯧꯊꯣꯛꯄ ꯂꯥꯛꯏꯗꯣ ꯅꯣꯏ ꯀꯔꯤꯒꯤꯅꯣ ꯈꯪꯕ꯭ꯔꯣ?" ꯃꯌꯥꯝꯗ ꯑꯣꯟꯁꯤꯟꯗꯨꯅ, "ꯅꯣꯏ ꯀꯩꯒꯤꯅꯣ ꯈꯪꯉꯕꯕ? ꯃꯥꯒꯤ ꯁꯤꯗꯥꯔꯊ ꯍꯥꯏꯕ ꯑꯉꯥꯡꯗꯣ ꯖꯥꯇꯤꯒꯤ ꯏꯂꯦꯛꯁꯟꯁꯤꯗ ꯑꯆꯧꯕ ꯊꯧꯗꯥꯡ ꯂꯧꯒꯗꯕ ꯃꯤꯁꯛ ꯑꯣꯏꯕꯒꯤꯅꯤ ꯃꯥꯅ ꯍꯦꯟꯅ ꯍꯣꯠꯅꯔꯤꯗꯣ꯫ ꯅꯣꯏꯗꯤ ꯃꯔꯝꯁꯨ ꯈꯪꯉꯝꯈꯤꯔꯣꯏ꯫ ꯁꯤꯗ ꯅꯠꯇꯦ, ꯑꯩꯒꯤ ꯑꯆꯧꯕ ꯃꯔꯝ ꯑꯃꯁꯨ ꯆꯥꯎꯅ ꯂꯩꯔꯤꯕꯅꯤ꯫ ꯑꯗꯨꯕꯨ ꯅꯣꯡꯃ ꯅꯠꯇ꯭ꯔꯒ ꯅꯣꯡꯃ ꯑꯩꯅ ꯂꯤꯈꯨꯟꯁꯦ ꯄꯨꯊꯣꯛꯀꯗꯧꯔꯤꯕꯅꯤ꯫" ꯄꯨꯂꯤꯁꯇꯨꯅ, "ꯁꯥꯔ, ꯁꯥꯔ ꯍꯣꯏ, ꯑꯩꯈꯣꯏ ꯃꯌꯥꯝ ꯁꯨꯃꯥꯏꯅ ꯂꯥꯟꯅ ꯂꯧꯅꯈꯤꯕꯁꯦ ꯑꯐꯕ ꯊꯕꯛ ꯅꯠꯇꯦ꯫ ꯑꯗꯨꯅ ꯋꯥꯁꯦ ꯁꯝꯗꯥꯏꯅꯁꯦ, ꯑꯐꯕ ꯄꯨꯔꯛꯁꯦ꯫ ꯃꯊꯪꯗ ꯀꯔꯤ ꯇꯧꯒꯗꯕ ꯍꯥꯏꯕꯗꯣ ꯈꯟꯅꯔꯒ ꯂꯣꯏꯔꯦ꯫ ꯑꯩꯈꯣꯏ ꯍꯦꯛꯇ ꯐꯥꯔꯨꯆꯣ ꯍꯥꯏꯔꯁꯨ ꯍꯦꯛꯇ ꯂꯧꯈꯠꯆꯔꯨꯒꯦ꯫" ꯖꯤꯠ ꯃꯁꯥꯗꯨ ꯇꯞꯊꯕ ꯌꯥꯗ꯭ꯔꯦ꯫ ꯋꯥꯍꯩ ꯈꯨꯗꯤꯡ ꯁꯥꯎꯍꯟꯅꯕꯒꯤ ꯃꯆꯥꯛ ꯑꯣꯏꯈ꯭ꯔꯦ꯫ "ꯍꯩ, ꯕꯣꯟꯗꯨ, ꯅꯀꯣꯛꯇꯨ ꯀꯩ ꯍꯥꯜꯂꯒꯦ ꯅꯣꯏꯕꯣ? ꯅꯣꯏꯅ ꯌꯥꯔꯦ ꯍꯥꯏꯅ ꯁꯥꯏꯟ ꯇꯧꯔꯒ ꯊꯥꯗꯣꯛꯈ꯭ꯔꯕ ꯃꯤ ꯑꯃꯕꯨ ꯀꯃꯥꯏꯅ ꯑꯃꯨꯛ ꯐꯥꯔꯨꯗꯣꯏꯅꯣ? ꯑꯩꯅ ꯏꯟꯁꯤꯜꯂꯛꯂꯦ, ꯑꯩꯅ ꯌꯥꯗ꯭ꯔꯦ ꯍꯥꯏꯔꯨꯗꯧꯔꯤꯕ꯭ꯔꯕ?" ꯂꯥꯎ ꯈꯣꯡꯗꯨꯅ ꯇꯧꯔꯝꯕꯗꯨ ꯁ꯭ꯇꯦꯁꯟ ꯃꯅꯨꯡꯗꯨ ꯆꯞ ꯑꯃꯨꯛ ꯂꯦꯞꯈ꯭ꯔꯦ꯫ ꯖꯤꯠ ꯊꯨꯅ ꯍꯧꯒꯠꯂꯒ ꯃꯄꯥꯟꯗ ꯊꯣꯛꯅ ꯊꯣꯛꯅ, "ꯌꯥꯔꯦ, ꯋꯥ ꯃꯈꯥ ꯌꯥꯝꯅ ꯁꯪꯊꯅꯕꯅ ꯑꯆꯨꯝꯕ ꯄꯨꯔꯛꯂꯣꯏ꯫ ꯑꯩ ꯌꯧꯅꯕ ꯇꯧꯔꯦ꯫" ꯖꯤꯠꯀꯤ ꯁ꯭ꯀꯣꯠ ꯃꯌꯥꯝꯗꯨ ꯃꯇꯨꯡ ꯏꯟꯅꯗꯨꯅ ꯊꯣꯛꯈ꯭ꯔꯦ꯫ ꯂꯩꯍꯧꯔꯤꯕ ꯄꯨꯂꯤꯁꯁꯤꯡꯗꯨ ꯇꯤꯉꯛ ꯇꯤꯉꯛ ꯌꯦꯡꯅꯗꯨꯅ ꯂꯩ꯫ "ꯐꯖꯅ ꯁꯥꯎꯔꯦ ꯑꯩꯈꯣꯏ ꯁꯥꯔ ꯖꯤꯠꯁꯤꯗꯤ꯫ ꯀꯩ ꯑꯣꯏꯔꯝꯕ ꯊꯕꯛꯅꯣ? ꯃꯔꯝꯁꯨ ꯄꯜꯂꯝꯗꯦ꯫ ꯃꯊꯟꯇ ꯄꯪꯁꯥꯎꯗ ꯁꯥꯎꯏ꯫" SP ꯆꯤꯡꯂꯦꯟꯗꯨ ꯃꯌꯥꯝꯗ ꯃꯊꯥ ꯁꯥꯅ ꯌꯦꯡꯂꯒ, "ꯌꯥꯔꯦ, ꯅꯊꯧ ꯇꯧꯖꯔꯨꯔꯣ꯫ ꯁ꯭ꯋꯥꯏꯗ ꯀꯅꯥꯝ ꯂꯩꯔꯅꯨ꯫ ꯑꯩ ꯀꯣꯛ ꯌꯥꯝ ꯁꯥꯏ꯫" ꯑꯁꯨꯝꯅ ꯅꯨꯃꯤꯠ ꯈꯔꯅꯤꯗꯨ ꯍꯧꯈ꯭ꯔꯦ꯫ ꯇꯦꯟꯖꯤꯡꯁꯨ ꯃꯁꯥ ꯈꯔ ꯐꯒꯠꯂꯤ꯫ ꯇꯦꯝꯕꯤ ꯃꯆꯥꯒꯤ ꯆꯥꯛ ꯄꯨꯗꯨꯅ ꯍꯣꯁꯄꯤꯇꯥꯜꯗ ꯂꯥꯛꯏ꯫ ꯍꯦꯟꯖꯥꯁꯨ ꯂꯩꯔꯝꯕꯗꯨꯗ ꯅꯣꯛꯂꯒ, "ꯏꯆꯥꯁꯨ ꯂꯥꯛꯏꯃꯤꯅ?" ꯍꯦꯟꯖꯥ ꯃꯃꯣꯟ ꯅꯣꯛꯅ, "ꯍꯣꯏ ꯃꯃꯥ, ꯑꯩꯁꯨ ꯂꯥꯛꯏꯌꯦ꯫" "ꯐꯔꯦ ꯐꯔꯦ, ꯅꯪ ꯉꯥꯏꯍꯥꯛ ꯐꯝꯃꯨ, ꯃꯃꯥꯒ ꯋꯥꯔꯤ ꯁꯥꯁꯦ꯫ ꯆꯥꯛꯁꯦ ꯑꯃꯨꯛꯇ ꯄꯤꯖꯈꯤꯒꯦ꯫" ꯍꯦꯟꯖꯥꯅ, "ꯃꯃꯥꯗꯤ ꯆꯥꯔꯛꯑꯕꯣ? ꯑꯩ ꯁꯨꯝ ꯇꯧꯕꯤꯔꯒꯦ, ꯌꯥꯕ ꯅꯠꯇ꯭ꯔꯣ ꯃꯥ?" ꯇꯦꯝꯕꯤ ꯅꯣꯛꯑꯒ, "ꯑꯩꯕꯨꯗꯤ ꯆꯥꯅꯤꯡꯗ꯭ꯔꯦꯅ ꯆꯥꯔꯛꯇꯦ꯫ ꯏꯆꯥ ꯋꯥꯅꯕꯅꯦ, ꯁꯨꯝ ꯄꯣꯊꯥꯖꯧꯗ꯫ ꯁꯤꯈꯛ ꯇꯧꯕꯕꯨ ꯀꯩꯗ ꯋꯥꯗꯣꯏꯅꯣ?" ꯇꯤꯐꯤꯟꯗꯨꯗꯩ ꯆꯥꯛꯇꯨ ꯂꯧꯊꯣꯛꯇꯨꯅ ꯃꯆꯥꯒꯤ ꯃꯅꯥꯛꯇ ꯊꯥꯡꯖꯤꯜꯂꯤ꯫ "ꯑꯉꯥꯡ, ꯆꯥꯛ ꯈꯔ ꯆꯥꯁꯤꯟꯁꯤꯁꯦ꯫" ꯇꯦꯟꯖꯤꯡ ꯃꯃꯥꯏꯗꯨ ꯅꯣꯡꯈꯠꯂꯛꯇꯦ, ꯆꯥꯛꯇꯨꯗ ꯃꯨꯟꯅ ꯌꯦꯡꯗꯨꯅ ꯂꯩ꯫ ꯃꯁꯥꯗꯨ ꯁꯥꯎꯔꯪ ꯇꯧꯔꯒ, "ꯕꯣꯏꯆꯥꯗꯤ? ꯕꯣꯏꯆꯥ! ꯕꯣꯏꯆꯥ!" ꯀꯧꯕ ꯍꯧꯔꯛꯏ꯫ ꯍꯦꯟꯖꯥ ꯇꯦꯟꯖꯤꯡꯅ ꯈꯪꯍꯧꯗꯅ ꯇꯧꯔꯛꯂꯤꯕ ꯃꯇꯧꯗꯨꯗ ꯀꯩꯅꯣ ꯍꯥꯏꯅ ꯉꯛꯄꯗꯤ ꯐꯥꯎꯏ꯫ ꯃꯈꯣꯜꯗꯨ ꯍꯥꯏꯐꯦꯠ ꯇꯞꯊꯔꯒ, "ꯗꯥ ꯕꯣꯏꯆꯥ ꯉꯁꯤꯗꯤ ꯂꯥꯛꯇ꯭ꯔꯤ꯫" ꯃꯃꯥ ꯇꯦꯝꯕꯤꯁꯨ ꯂꯩꯕꯅꯤꯅ ꯍꯦꯟꯖꯥꯗꯨ ꯏꯀꯣꯏ ꯀꯣꯏꯖꯩ꯫ ꯅꯛꯅ ꯋꯥꯔꯤ ꯁꯥꯕ ꯅꯨꯡꯉꯥꯏꯇꯕꯩ ꯏꯀꯣꯏ ꯀꯣꯏꯅ ꯍꯥꯏꯖꯩ꯫ ꯇꯦꯟꯖꯤꯡ ꯁꯥꯎꯒꯠꯂꯒ, "ꯑꯩꯅ ꯁꯤꯗ ꯑꯩꯅ ꯌꯥꯗꯕ ꯃꯤ ꯆꯪꯍꯜꯂꯛꯀꯅꯨ ꯍꯥꯏꯕ ꯅꯠꯇ꯭ꯔꯣ? ꯀꯩꯒꯤꯅꯣ ꯅꯣꯏꯅ ꯑꯩꯒꯤ ꯃꯥꯌꯣꯛꯇ ꯁꯨꯝ ꯇꯧꯔꯤꯁꯦ?" ꯋꯥꯗꯨ ꯍꯥꯏꯔꯒ ꯄ꯭ꯔꯞ ꯄ꯭ꯔꯞ ꯐꯃꯨꯡꯗꯒꯤ ꯍꯧꯒꯠꯇꯨꯅ ꯆꯠꯈꯤꯒꯦ ꯇꯧꯏ꯫ ꯇꯦꯝꯕꯤ ꯆꯠꯈ꯭ꯔꯤꯕ ꯃꯆꯥꯒꯤ ꯃꯥꯏꯀꯩ ꯌꯦꯡꯖꯗꯨꯅ, "ꯑꯉꯥꯡ, ꯅꯪꯅ ꯁꯥꯎꯕ ꯄꯥꯝꯕ ꯏꯃꯥꯅ ꯌꯥꯏ꯫ ꯁꯥꯎ꯫ ꯑꯗꯨꯕꯨ ꯃꯆꯥ ꯑꯃꯕꯨ ꯂꯩꯀꯥꯏ ꯃꯥꯡꯗ ꯏꯀꯥꯏꯕ ꯅꯪꯍꯟꯈ꯭ꯔꯕ ꯃꯃꯥ ꯑꯩꯅ ꯏꯆꯥꯗ ꯁꯣꯏꯈ꯭ꯔꯦ ꯍꯥꯏꯕꯗꯤ ꯑꯩ ꯉꯝꯗ꯭ꯔꯦ꯫" ꯇꯦꯟꯖꯤꯡ ꯈꯣꯡꯊꯥꯡꯗꯨ ꯆꯞ ꯂꯦꯞꯄꯤ꯫ ꯍꯟꯅ ꯐꯥꯎꯕ ꯑꯣꯟꯁꯤꯜꯂꯛꯇꯦ꯫ ꯋꯥ ꯄꯨꯝꯅꯃꯛ ꯈꯪꯂꯕ ꯍꯦꯟꯖꯥ ꯑꯅꯤꯗꯨꯗ ꯇꯤꯉꯛ ꯇꯤꯉꯛ ꯌꯦꯡꯗꯨꯅ ꯂꯩ꯫ ꯋꯥ ꯑꯃꯗꯤ ꯍꯥꯏꯅꯤꯡꯕꯅꯤ, ꯑꯗꯨꯕꯨ ꯃꯤꯒꯤ ꯃꯃꯥ ꯃꯆꯥꯒꯤ ꯋꯥꯔꯤꯗ ꯃꯥ ꯂꯥꯝꯁꯤꯜꯂꯨꯕ ꯇꯜꯂꯤ꯫ ꯁꯦꯡꯅ ꯉꯥꯡꯂꯨꯕꯗ ꯃꯥ ꯐꯖꯐꯝ ꯂꯩꯇꯦ ꯍꯥꯏꯕꯁꯨ ꯈꯪꯏ꯫ ꯇꯦꯝꯕꯤꯗꯨ ꯀꯞꯅ ꯀꯞꯅ ꯃꯆꯥꯗ ꯍꯥꯏꯖꯔꯛꯏ, "ꯅꯪꯅ ꯏꯃꯥ ꯍꯥꯏꯅ ꯀꯧꯔꯛꯇꯕꯁꯨ ꯀꯨꯏꯔꯦ꯫ ꯀꯧꯔꯛꯇ꯭ꯔꯕꯁꯨ ꯑꯩ ꯁꯥꯎꯗꯦ꯫ ꯑꯩꯒꯤ ꯏꯔꯥꯜꯅꯅꯦ꯫ ꯑꯩꯅ ꯂꯣꯏꯅ ꯁꯣꯏꯍꯟꯈꯤꯕꯅꯅꯦ꯫ ꯑꯗꯨꯕꯨ ꯏꯃꯥꯅ ꯏꯆꯥ ꯅꯥꯕꯒꯤ ꯄꯨꯔꯛꯂꯤꯕ ꯆꯥꯛꯁꯤꯗꯗꯤ ꯏꯆꯥꯅ ꯑꯇꯩ ꯀꯔꯤꯒꯤꯁꯨ ꯈꯟꯗꯅ ꯆꯥꯈꯤꯅꯤ ꯍꯥꯏꯕꯒꯤ ꯑꯁꯥꯗ ꯄꯨꯔꯛꯄꯅꯤ꯫ ꯐꯔꯦ, ꯅꯪꯅꯁꯨ ꯁꯥꯎꯔꯕꯅꯤꯅ ꯏꯃꯥ ꯅꯉꯣꯟꯗ ꯀꯔꯤꯁꯨ ꯍꯥꯏꯔꯔꯣꯏ꯫ ꯏꯃꯥ ꯂꯥꯜꯂꯦ꯫ ꯏꯃꯥ ꯇꯁꯦꯡꯅ ꯂꯥꯟꯈ꯭ꯔꯦ ꯅꯈꯣꯏꯗ꯫" ꯇꯦꯟꯖꯤꯡ ꯃꯃꯥꯒꯤ ꯀꯞꯄꯒꯤ ꯃꯈꯣꯜꯗꯨ ꯇꯥꯕꯗ ꯃꯄꯤ ꯁꯤꯟꯊꯔꯛꯏ꯫ ꯀꯔꯤꯒꯤꯗꯤ ꯀꯞꯂꯣꯏ, ꯃꯃꯥꯅ ꯄ꯭ꯔꯦꯝ ꯄꯨꯝꯅꯃꯛ ꯍꯩꯊꯔꯛꯂꯗꯕꯨ꯫ ꯇꯥꯔꯤꯕ ꯃꯄꯤꯗꯨ ꯇꯩꯊꯣꯛꯇꯦ, ꯑꯗꯨꯝ ꯆꯦꯟꯊꯍꯜꯂꯤ, ꯊꯃꯣꯏ ꯀꯟꯕ ꯑꯃꯒꯨꯝ꯫ ꯋꯥ ꯑꯃꯈꯛꯇꯪ ꯍꯥꯏꯅꯕ ꯃꯃꯥꯏꯗꯨ ꯂꯩꯁꯤꯜꯂꯛꯏ꯫ "ꯑꯩꯁꯤꯕꯨ ꯑꯁꯨꯝꯅ ꯊꯥꯛꯄꯤꯔꯛꯄ꯭ꯔꯥ? ꯑꯁꯨꯛ ꯆꯥꯎꯔ ꯐꯥꯎ ꯌꯣꯛꯄꯤꯔꯛꯄꯁꯦ ꯑꯗꯨꯝꯕ ꯂꯤꯆꯠ ꯆꯠꯂꯒ ꯌꯣꯛꯄꯤꯔꯛꯄ꯭ꯔꯥ?"